ꯉꯔꯥꯡ ꯅꯨꯃꯤꯗꯥꯡ ꯋꯥꯏꯔꯝ ꯐꯣꯡꯈꯤꯕ ꯄꯥꯟꯗꯝ ꯄꯥꯎꯆꯦꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯂꯩꯃꯈꯣꯡ ꯑꯥꯔꯃꯤ ꯀꯦꯝꯞ ꯃꯅꯨꯡꯗꯒꯤ ꯃꯥꯡꯈꯤꯕ ꯀꯃꯜ ꯕꯥꯕꯨ ꯊꯤꯕ ꯈꯪꯗ꯭ꯔꯤ꯫ ꯊꯤꯕ ꯈꯪꯗ꯭ꯔꯤꯕ ꯀꯃꯜ ꯕꯥꯕꯨ ꯇꯦꯛꯇ ꯀꯥꯏꯗꯅ ꯄꯨꯊꯣꯛꯇ꯭ꯔꯤꯕ ꯐꯥꯎꯕ ꯑꯥꯔꯃꯤ ꯒꯥꯔꯤ ꯆꯠꯂꯂꯣꯏ ꯍꯥꯏꯅ ꯂꯝꯕꯤ ꯊꯤꯡꯖꯤꯟꯈ꯭ꯔꯦ꯫ ꯌꯥꯝꯅ ꯉꯛꯄ ꯊꯧꯗꯣꯛ ꯑꯃꯗ, ꯂꯩꯃꯈꯣꯡ ꯑꯥꯔꯃꯤ ꯀꯦꯝꯞ 57ꯁꯨꯕ ꯃꯦꯟꯇꯦꯟ ꯗꯤꯕꯤꯖꯟꯗ ꯀꯟꯇ꯭ꯔꯦꯛ ꯋꯥꯔꯛ ꯌꯦꯡꯁꯤꯟꯕ ꯆꯠꯈꯤꯕ ꯃꯤꯑꯣꯏ ꯑꯃ ꯊꯤꯕ ꯈꯪꯗꯕꯗꯒꯤ ꯈꯣꯏꯁꯥꯎꯅꯔꯕ ꯃꯤꯌꯥꯝꯅ ꯏꯍꯧ ꯍꯧꯔꯛꯄꯒ ꯂꯣꯏꯅꯅ ꯂꯝꯕꯤ ꯊꯤꯡꯕꯒꯤ ꯈꯣꯡꯖꯪ ꯆꯪꯁꯤꯟꯈ꯭ꯔꯦ꯫ ꯍꯧꯖꯤꯛ ꯊꯤꯕ ꯈꯪꯗꯅ ꯂꯩꯔꯤꯕ ꯃꯤꯑꯣꯏ ꯑꯗꯨꯗꯤ ꯂꯥꯏꯁ꯭ꯔꯝ ꯀꯃꯜ ꯕꯥꯕꯨ, ꯆꯍꯤ 56, ꯑꯄꯣꯛꯄ ꯂꯩꯈꯤꯗ꯭ꯔꯕ ꯀꯨꯃꯥꯔꯗꯥꯝ ꯒꯣꯁꯥꯏꯄꯨꯔ ꯀꯖꯥꯗꯒꯤꯅꯤ꯫ ꯍꯧꯖꯤꯛꯅ ꯏꯝꯐꯥꯜ ꯋꯦꯁꯀꯤ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯕ ꯂꯣꯏꯇꯥꯡ ꯈꯨꯅꯧꯗ ꯂꯩꯕꯅꯤ ꯍꯥꯏꯔꯤ꯫ ꯉꯔꯥꯡ ꯑꯌꯨꯛ ꯄꯨꯡ 9ꯔꯣꯝ ꯇꯥꯕꯗ ꯀꯃꯜ ꯕꯥꯕꯨꯅ ꯍꯣꯟꯗꯥ ꯑꯦꯛꯇꯤꯚꯥ MN01N7723 ꯊꯧꯔꯒ ꯂꯩꯃꯈꯣꯡ ꯑꯥꯔꯃꯤ ꯀꯦꯝꯞꯀꯤꯗꯃꯛ ꯃꯌꯨꯝꯗꯒꯤ ꯆꯠꯈꯤꯕꯅꯤ꯫ ꯃꯍꯥꯛꯅ ꯄꯥꯏꯈꯤꯕ ꯃꯣꯕꯥꯏꯜ ꯐꯣꯟꯗ ꯏꯃꯨꯡꯒꯤ ꯃꯤꯑꯣꯏꯁꯤꯡꯅ ꯅꯨꯡꯊꯤꯜ ꯄꯨꯡ 4ꯒ ꯃꯤꯅꯤꯠ 15ꯔꯣꯝ ꯇꯥꯕꯗ ꯐꯣꯟ ꯇꯧꯕꯗ ꯁ꯭ꯋꯤꯆ ꯑꯣꯐ ꯂꯩꯈꯤ꯫ ꯃꯗꯨꯒꯤ ꯃꯇꯨꯡ ꯌꯨꯝꯗ ꯍꯜꯂꯛꯃꯟꯗꯕꯗꯒꯤ ꯆꯤꯡꯅꯔꯛꯇꯨꯅ ꯅꯨꯃꯤꯗꯥꯡ ꯄꯨꯡ 9ꯒ ꯃꯤꯅꯤꯠ 15ꯔꯣꯝ ꯇꯥꯕꯗ ꯁꯦꯛꯃꯥꯏ ꯄꯨꯂꯤꯁ ꯁ꯭ꯇꯦꯁꯟꯗ ꯃꯤꯁꯤꯡ ꯔꯤꯄꯣꯔꯠꯀꯤ ꯀꯝꯄ꯭ꯂꯦꯟ ꯇꯧꯈꯤ꯫ ꯀꯝꯄ꯭ꯂꯦꯟ ꯇꯧꯔꯕ ꯃꯇꯨꯡ ꯁꯦꯛꯃꯥꯏ ꯄꯨꯂꯤꯁꯀꯤ ꯑꯣꯁꯤꯅ ꯂꯩꯃꯈꯣꯡ ꯑꯥꯔꯃꯤ ꯀꯦꯝꯞꯀꯤ ꯑꯣꯊꯣꯔꯤꯇꯤꯒ ꯄꯥꯎ ꯐꯥꯎꯅꯗꯨꯅ ꯃꯈꯣꯏꯒꯤ ꯑꯦꯟꯇ꯭ꯔꯤ ꯒꯦꯠꯇ ꯈꯤꯟꯕ CCTV camera footage ꯌꯦꯡꯕꯗ ꯀꯃꯜ ꯕꯥꯕꯨ ꯑꯌꯨꯛꯀꯤ ꯄꯨꯡ 9ꯒ ꯃꯤꯅꯤꯠ 15ꯗ ꯑꯦꯟꯇ꯭ꯔꯤ ꯇꯧꯕ ꯎꯈꯤ꯫ ꯑꯗꯨꯕꯨ ꯃꯍꯥꯛ ꯀꯦꯝꯞ ꯃꯅꯨꯡꯗꯒꯤ ꯊꯣꯛꯄꯒꯤ ꯐꯨꯇꯦꯖꯇꯤ ꯎꯕ ꯐꯪꯈꯤꯗꯦ ꯍꯥꯏꯔꯤ꯫ ꯃꯍꯥꯛꯅ ꯊꯕꯛ ꯌꯦꯡꯁꯤꯜꯂꯤꯕ ꯃꯐꯝ ꯑꯗꯨ ꯑꯥꯔꯃꯤ ꯀꯦꯝꯄꯁꯀꯤ ꯈ꯭ꯋꯥꯏꯗꯒꯤ ꯃꯅꯨꯡ ꯆꯪꯁꯤꯜꯂꯒ ꯀꯦꯂꯣꯛ ꯄꯣꯏꯟꯠ KLP ꯃꯅꯥꯛ ꯀꯨꯀꯤꯁꯤꯡꯅ ꯁꯦꯝꯕ ꯆꯨꯔꯆꯥꯟꯄꯨꯔꯒ ꯀꯥꯡꯄꯣꯛꯄꯤꯒ ꯐꯥꯎꯅꯕ ꯂꯝꯕꯤꯒ ꯇꯥꯏꯅꯔꯦ ꯍꯥꯏꯔꯤ꯫ ꯃꯍꯥꯛ ꯊꯤꯕ ꯈꯪꯗꯕꯒ ꯃꯔꯤ ꯂꯩꯅꯅ ꯅꯨꯄꯤꯁꯤꯡꯅ ꯉꯔꯥꯡ ꯑꯍꯤꯡꯗꯒꯤ ꯂꯩꯃꯈꯣꯡ ꯑꯥꯔꯃꯤ ꯀꯦꯝꯞ MT get ꯃꯌꯥꯗ ꯐꯝꯖꯤꯟꯗꯨꯅ ꯄ꯭ꯔꯣꯇꯦꯁ ꯇꯧꯈꯤ꯫ ꯉꯁꯤ ꯑꯌꯨꯛꯇꯒꯤ MT get ꯃꯌꯥꯗ ꯈꯣꯏꯁꯥꯎꯅꯔꯕ ꯃꯤꯌꯥꯝꯅ ꯅꯨꯡꯖꯥꯎꯁꯤꯡ ꯄꯩꯁꯤꯟꯗꯨꯅ ꯊꯝꯈꯤ꯫ ꯑꯥꯔꯃꯤꯁꯤꯡꯅꯁꯨ ꯕꯥꯔ ꯋꯥꯌꯔꯁꯤꯡ ꯄꯩꯁꯤꯟꯗꯨꯅ ꯊꯝꯂꯒ ꯃꯩꯔꯥ ꯄꯥꯏꯕꯤꯁꯤꯡ ꯆꯪꯕ ꯌꯥꯗꯅꯕ ꯉꯥꯛꯁꯦꯜꯂꯒ ꯂꯩꯈꯤ꯫ ꯅꯨꯡꯊꯤꯜ ꯄꯨꯡ 2ꯒ ꯃꯤꯅꯤꯠ 47 ꯇꯥꯕꯗ ꯅꯨꯄꯥ ꯑꯍꯨꯝ, ꯅꯨꯄꯤ ꯑꯍꯨꯝ, ꯄꯨꯟꯅ ꯃꯤꯑꯣꯏ ꯇꯔꯨꯛ ꯂꯩꯃꯈꯣꯡ ꯑꯥꯔꯃꯤ ꯀꯦꯝꯞꯇ ꯆꯪꯗꯨꯅ JOCꯒ ꯎꯅꯗꯨꯅ ꯋꯥꯔꯤ ꯁꯥꯟꯅꯈꯤ꯫ ꯋꯥꯔꯤ ꯁꯥꯟꯅꯕ ꯑꯗꯨꯗ ꯊꯤꯕ ꯈꯪꯗ꯭ꯔꯤꯕ ꯀꯃꯜ ꯕꯥꯕꯨꯒꯤ ꯃꯌꯥꯅꯨꯄꯥ ꯊꯣꯛꯄ ꯀꯟꯇ꯭ꯔꯦꯛꯇꯔ M ꯏꯕꯣꯁꯨ ꯌꯥꯎꯈꯤ꯫ ꯃꯍꯥꯛꯅ ꯄꯥꯎꯃꯤꯁꯤꯡꯗ ꯍꯥꯏ, ꯀꯃꯜ ꯕꯥꯕꯨ ꯊꯤꯕ ꯈꯪꯗ꯭ꯔꯦ ꯍꯥꯏꯕ ꯍꯦꯛ ꯈꯪꯕꯒ ꯌꯥꯝꯂꯕ ꯑꯥꯔꯃꯤ ꯄꯥꯔꯁꯣꯅꯦꯜꯁꯤꯡ ꯆꯥꯏꯊꯣꯛꯇꯨꯅ ꯑꯣꯄꯔꯦꯁꯟ ꯆꯠꯊꯕ ꯑꯃꯗꯤ ꯉꯁꯤ ꯑꯌꯨꯛ ꯂꯩꯃꯈꯣꯡ ꯑꯥꯔꯃꯤ ꯀꯦꯝꯞꯀꯤ ꯑꯀꯣꯏꯕꯗ ꯆꯣꯄꯔ ꯄꯥꯏꯗꯨꯅ ꯊꯤꯕꯒ ꯂꯣꯏꯅꯅ ꯂꯩꯃꯈꯣꯡ ꯃꯅꯨꯡ ꯑꯃꯁꯨꯡ ꯑꯀꯣꯏꯕꯗ ꯂꯩꯕ ꯀꯨꯀꯤ ꯚꯤꯂꯦꯖ ꯆꯤꯐꯁꯤꯡ ꯀꯧꯈꯠꯇꯨꯅ ꯃꯥꯡꯂꯤꯕ ꯃꯤꯑꯣꯏ ꯑꯁꯤ ꯑꯁꯣꯛ ꯑꯄꯟ ꯊꯣꯛꯂꯕꯗꯤ ꯃꯈꯣꯏꯗ ꯑꯥꯔꯃꯤꯅ ꯄꯤꯕ ꯔꯦꯁꯟꯁꯤꯡ ꯈꯨꯗꯛꯇꯒꯤ ꯂꯦꯞꯀꯅꯤ ꯍꯥꯏꯕ ꯈꯪꯍꯟꯅꯤ ꯍꯥꯏꯅ ꯄꯥꯎꯗꯝꯂꯛꯈꯤ꯫ ꯑꯗꯨꯕꯨ ꯆꯪꯈꯤꯕ ꯃꯤꯑꯣꯏꯁꯤꯡ ꯑꯗꯨꯗ GOCꯅ ꯀꯃꯜ ꯕꯥꯕꯨꯕꯨ ꯇꯦꯛꯇ ꯀꯥꯏꯗꯅ ꯄꯨꯊꯣꯛꯄ ꯉꯝꯒꯅꯤ ꯍꯥꯏꯕꯒꯤ ꯆꯞ ꯆꯥꯕ ꯃꯇꯝ ꯑꯃꯗꯤ ꯄꯤꯕ ꯉꯝꯂꯣꯏ ꯍꯥꯏꯅ ꯈꯪꯍꯜꯂꯛꯈꯤ ꯍꯥꯏꯔꯤ꯫ ꯃꯗꯨꯗ ꯀꯃꯜ ꯕꯥꯕꯨ ꯇꯦꯛꯇ ꯀꯥꯏꯗꯅ ꯐꯪꯗ꯭ꯔꯤꯕ ꯐꯥꯎꯕ ꯂꯩꯃꯈꯣꯡ ꯑꯥꯔꯃꯤ ꯄꯥꯔꯁꯣꯅꯦꯜꯁꯤꯡ ꯆꯠꯊꯣꯛ ꯆꯠꯁꯤꯟ ꯇꯧꯔꯤꯕ ꯂꯝꯕꯤ ꯑꯁꯤ ꯊꯤꯡꯒꯅꯤ ꯍꯥꯏꯅ ꯃꯤꯍꯨꯠꯁꯤꯡ ꯑꯁꯤꯅ GOCꯗ ꯈꯪꯍꯜꯂꯝꯈꯤ ꯍꯥꯏꯔꯤ꯫ ꯃꯈꯥ ꯇꯥꯔꯛꯄ ꯄꯥꯎꯗ, ꯃꯍꯩꯁꯪꯁꯤꯡ ꯃꯇꯝ ꯀꯛꯇꯅ ꯁꯨꯇꯤ ꯊꯥꯗꯣꯛꯈ꯭ꯔꯦ꯫ ꯖꯤꯔꯤꯕꯥꯝꯒꯤ ꯖꯀꯣꯔꯥꯗꯣꯗ ꯍꯥꯡꯕ ꯔꯤꯂꯤꯐ ꯀꯦꯝꯞ ꯑꯃꯗꯒꯤ ꯀꯨꯀꯤ ꯇꯦꯔꯣꯔꯤꯁꯠꯁꯤꯡꯅ ꯅꯨꯄꯤ ꯑꯉꯥꯡ ꯇꯔꯨꯛ ꯐꯥꯗꯨꯅ ꯄꯨꯈ꯭ꯔꯕ ꯃꯇꯨꯡ ꯇꯝꯊꯤꯅ ꯍꯥꯠꯂꯒ ꯕꯔꯥꯛ ꯇꯨꯔꯦꯜꯗ ꯍꯨꯟꯗꯣꯛꯂꯝꯕꯒꯤ ꯋꯥꯍꯧꯗꯒꯤ ꯍꯧꯔꯛꯈꯤꯕ ꯃꯤꯌꯥꯝꯒꯤ ꯏꯍꯧ ꯑꯗꯨꯗꯒꯤ ꯂꯩꯉꯥꯛꯅ ꯇꯝꯄꯥꯛꯇ ꯂꯩꯕ ꯃꯍꯩꯁꯪꯁꯤꯡ ꯁꯨꯇꯤ ꯊꯥꯗꯨꯅ ꯂꯥꯛꯈꯤꯕ ꯑꯗꯨꯒꯤ ꯃꯈꯥ ꯇꯥꯔꯛꯄ ꯑꯣꯏꯅ ꯍꯌꯦꯡꯗꯒꯤ ꯃꯇꯝ ꯀꯛꯇꯅ ꯃꯈꯥ ꯇꯥꯕ ꯑꯣꯔꯗꯔ ꯊꯣꯛꯇ꯭ꯔꯤꯕ ꯐꯥꯎꯕ ꯁꯨꯇꯤ ꯊꯥꯗꯣꯛꯈ꯭ꯔꯦ꯫ ꯑꯦꯗꯨꯀꯦꯁꯟ Sꯀꯤ ꯗꯥꯏꯔꯦꯛꯇꯔ L ꯅꯟꯗꯀꯨꯃꯥꯔꯅ ꯊꯣꯛꯄ ꯑꯣꯔꯗꯔ ꯑꯃꯒꯤ ꯃꯇꯨꯡ ꯏꯟꯅ, ꯃꯅꯤꯄꯨꯔꯒꯤ ꯇꯝꯄꯥꯛꯀꯤ ꯗꯤꯁꯇ꯭ꯔꯤꯛꯁꯤꯡꯗ ꯂꯩꯔꯤꯕ ꯂꯩꯉꯥꯛ ꯑꯦꯗꯦꯗ, ꯄ꯭ꯔꯥꯏꯚꯦꯠ ꯑꯃꯗꯤ ꯁꯦꯟꯇ꯭ꯔꯦꯜ ꯁ꯭ꯀꯨꯜ ꯉꯁꯤꯗꯒꯤ ꯃꯈꯥ ꯇꯥꯕ ꯑꯣꯔꯗꯔ ꯑꯃ ꯊꯣꯛꯇ꯭ꯔꯤꯕ ꯐꯥꯎꯕ ꯁ꯭ꯀꯨꯜꯁꯤꯡ ꯊꯣꯡ ꯂꯣꯟꯒꯅꯤ꯫ ꯅꯥꯀꯜ ꯑꯃꯔꯣꯝꯗ, ꯍꯥꯌꯔ ꯑꯦꯟ ꯇꯦꯛꯅꯤꯀꯦꯜ ꯑꯦꯗꯨꯀꯦꯁꯟꯒꯤ ꯖꯣꯏꯟꯠ ꯁꯦꯀ꯭ꯔꯦꯇꯔꯤꯅ ꯊꯣꯛꯄ ꯑꯣꯔꯗꯔ ꯑꯃꯒꯤ ꯃꯇꯨꯡ ꯏꯟꯅ, ꯂꯩꯉꯥꯛ ꯑꯦꯗꯦꯗ ꯀꯣꯂꯦꯖꯁꯤꯡ ꯉꯁꯤꯗꯒꯤ ꯃꯈꯥ ꯇꯥꯕ ꯑꯣꯔꯗꯔ ꯑꯃ ꯊꯣꯛꯇ꯭ꯔꯤꯕ ꯐꯥꯎꯕ ꯊꯣꯡ ꯊꯤꯡꯂꯒꯅꯤ ꯍꯥꯏꯅ ꯈꯪꯍꯟꯈ꯭ꯔꯦ꯫ ꯃꯈꯥ ꯇꯥꯔꯛꯄ ꯄꯥꯎꯗ, ꯅꯨꯄꯤ ꯑꯉꯥꯡ ꯇꯔꯨꯛ ꯍꯥꯠꯈꯤꯕꯒꯤ ꯀꯦꯁ NIAꯅ ꯄꯥꯏꯈ꯭ꯔꯦ꯫ ꯖꯤꯔꯤꯕꯥꯝꯒꯤ ꯕꯣꯔꯣꯕꯦꯛꯇ꯭ꯔꯥ ꯄꯨꯂꯤꯁ ꯁ꯭ꯇꯦꯁꯟꯒꯤ ꯃꯅꯨꯡ ꯆꯟꯕ ꯖꯀꯨꯔꯥꯗꯣ ꯀꯥꯔꯣꯡꯗ ꯂꯩꯕ ꯔꯤꯂꯤꯐ ꯀꯦꯝꯞꯇꯒꯤ ꯀꯨꯀꯤ ꯃꯤꯂꯤꯇꯦꯟꯠꯁꯤꯡꯅ ꯊꯥ 8ꯒꯤ ꯑꯉꯥꯡ ꯌꯥꯎꯅ ꯑꯉꯥꯡ ꯑꯍꯨꯝ ꯅꯨꯄꯤ ꯑꯍꯨꯝ ꯐꯥꯔꯒ ꯍꯥꯠꯈꯤꯕ ꯊꯧꯗꯣꯛꯀꯤ ꯃꯇꯥꯡꯗ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯀꯦꯁ ꯂꯧꯈꯠꯈ꯭ꯔꯦ꯫ NIAꯅ ꯊꯥꯗꯣꯔꯛꯄ ꯆꯦꯔꯣꯜ ꯑꯃꯗ, ꯃꯅꯤꯄꯨꯔꯒꯤ ꯖꯤꯔꯤꯕꯥꯝ ꯗꯤꯁꯇ꯭ꯔꯤꯛꯀꯤ ꯅꯨꯄꯤ ꯑꯉꯥꯡ ꯃꯤꯆꯝ ꯇꯔꯨꯛ ꯍꯥꯠꯈꯤꯕ ꯌꯥꯎꯅ ꯑꯇꯣꯞꯄ ꯀꯦꯁ ꯑꯅꯤ ꯑꯃꯒ ꯄꯨꯟꯅ ꯀꯦꯁ ꯑꯍꯨꯝ ꯂꯧꯈꯠꯇꯨꯅ ꯊꯤꯒꯠꯄꯒꯤ ꯊꯕꯛ ꯆꯠꯊꯕ ꯍꯧꯔꯦ꯫ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯣꯔꯗꯔ ꯃꯇꯨꯡ ꯏꯟꯅ ꯀꯦꯁ ꯑꯍꯨꯝ ꯑꯁꯤ NIAꯅ ꯄꯥꯏꯗꯨꯅ ꯊꯤꯒꯠꯄ ꯍꯧꯕꯅꯤ ꯍꯥꯏꯔꯤ꯫ NIAꯅ ꯊꯤꯒꯠꯄ ꯍꯧꯈ꯭ꯔꯕ ꯀꯦꯁꯁꯤꯡ ꯑꯗꯨꯗꯤ ꯊꯥ ꯑꯁꯤꯒꯤ 11ꯗ ꯖꯤꯔꯤꯕꯥꯝꯒꯤ ꯕꯣꯔꯣꯕꯦꯛꯇ꯭ꯔꯥ ꯄꯨꯂꯤꯁ ꯁ꯭ꯇꯦꯁꯟꯒꯤ ꯃꯅꯨꯡ ꯆꯟꯅ ꯕꯣꯔꯣꯕꯦꯛꯇ꯭ꯔꯥꯗ ꯌꯨꯝ ꯑꯃꯗꯤ ꯗꯨꯀꯥꯟ ꯃꯩ ꯊꯥꯗꯣꯛꯄꯒ ꯂꯣꯏꯅꯅ ꯃꯤꯆꯝ ꯑꯅꯤ ꯍꯥꯠꯈꯤꯕ ꯊꯧꯗꯣꯛꯅꯤ꯫ ꯑꯅꯤꯁꯨꯕ ꯀꯦꯁꯅ ꯅꯨꯄꯤ ꯑꯉꯥꯡ ꯃꯤꯆꯝ ꯇꯔꯨꯛ ꯃꯁꯛ ꯈꯪꯗꯕ ꯃꯤꯂꯤꯇꯦꯟꯠꯁꯤꯡꯅ ꯐꯥꯔꯒ ꯍꯥꯠꯈꯤꯕ ꯊꯧꯗꯣꯛꯅꯤ꯫ ꯑꯗꯨꯒ ꯑꯇꯣꯞꯄ ꯑꯃꯅ ꯊꯥ ꯑꯁꯤꯒꯤ 7ꯇ ꯖꯤꯔꯤꯕꯥꯝꯒꯤ ꯖꯥꯏꯔꯣꯝꯄꯣꯛꯄꯤꯗ ꯖꯣꯡꯁꯥꯝ ꯀꯤꯝ, ꯆꯍꯤ 31 ꯀꯧꯕꯤ ꯑꯉꯥꯡ ꯑꯍꯨꯝꯒꯤ ꯃꯃꯥ ꯑꯣꯏꯔꯤꯕꯤ ꯅꯨꯄꯤ ꯑꯃ ꯔꯦꯞ ꯇꯧꯔꯕ ꯃꯇꯨꯡ ꯍꯤꯡꯅ ꯃꯩ ꯊꯥꯗꯨꯅ ꯍꯥꯠꯈꯤꯕ ꯊꯧꯗꯣꯛꯅꯤ꯫ ꯀꯦꯁꯁꯤꯡ ꯑꯁꯤꯒ ꯃꯔꯤ ꯂꯩꯅꯅ NIAꯒꯤ ꯇꯤꯝ ꯑꯃꯅ ꯊꯥ ꯑꯁꯤꯒꯤ 21 ꯑꯃꯁꯨꯡ 22ꯗ ꯁ꯭ꯄꯣꯠ ꯏꯟꯀ꯭ꯋꯥꯔꯤ ꯇꯧꯕꯒ ꯂꯣꯏꯅꯅ ꯊꯤꯖꯤꯟꯕꯒꯤ ꯊꯕꯛ ꯍꯧꯈ꯭ꯔꯦ꯫ ꯑꯗꯨꯕꯨ ꯀꯦꯁꯁꯤꯡ ꯑꯁꯤꯒ ꯃꯔꯤ ꯂꯩꯅꯕ ꯗꯣꯀꯨꯃꯦꯟꯠꯁꯤꯡ ꯕꯣꯔꯣꯕꯦꯛꯇ꯭ꯔꯥ ꯄꯨꯂꯤꯁ ꯁ꯭ꯇꯦꯁꯟ NIAꯗ ꯁꯤꯟꯅꯕꯒꯤ ꯊꯕꯛ ꯍꯧꯖꯤꯛ ꯍꯧꯖꯤꯛ ꯆꯠꯊꯔꯤ ꯍꯥꯏꯅꯁꯨ ꯆꯦꯔꯣꯜ ꯑꯁꯤꯅ ꯐꯣꯡꯗꯣꯔꯛꯂꯤ꯫ ꯃꯈꯥ ꯇꯥꯔꯛꯄ ꯄꯥꯎꯗ, ꯇꯤꯗꯤꯝ ꯂꯝꯕꯤ ꯕꯟ ꯀꯧꯈ꯭ꯔꯦ꯫ ꯀ꯭ꯋꯥꯀꯩꯊꯦꯜ ꯑꯄꯨꯟꯕ ꯃꯩꯔꯥ ꯄꯥꯏꯕꯤ ꯂꯨꯞ ꯑꯃꯗꯤ ꯀ꯭ꯋꯥꯀꯩꯊꯦꯜ ꯏꯔꯣꯝꯄꯨꯈ꯭ꯔꯤ ꯃꯄꯥꯜꯒꯤ ꯂꯤꯟꯊꯣꯏꯉꯥꯝꯕꯤ ꯃꯩꯔꯥ ꯂꯨꯞ ꯑꯃꯗꯤ ꯏꯔꯣꯝꯄꯨꯈ꯭ꯔꯤ ꯃꯄꯥꯜ ꯁꯣꯁꯤꯌꯦꯜ ꯀ꯭ꯂꯕꯀꯤ ꯑꯄꯨꯟꯕ ꯃꯤꯐꯝ ꯑꯃꯅ ꯇꯤꯗꯤꯝ ꯂꯝꯕꯤ ꯕꯟ ꯀꯧꯈ꯭ꯔꯦ꯫ ꯁ꯭ꯇꯦꯠ ꯑꯁꯤꯒꯤ ꯍꯧꯖꯤꯛ ꯑꯣꯏꯔꯤꯕ ꯐꯤꯕꯝ ꯑꯁꯤꯒ ꯃꯔꯤ ꯂꯩꯅꯅ ꯂꯨꯞꯁꯤꯡ ꯑꯁꯤꯒꯤ ꯑꯣꯏꯕ ꯃꯤꯐꯝ ꯑꯃ ꯄꯥꯡꯊꯣꯛꯇꯨꯅ ꯇꯣꯉꯥꯟ ꯇꯣꯉꯥꯟꯕ ꯋꯥꯔꯦꯞ ꯀꯌꯥ ꯂꯧꯔꯤ ꯍꯥꯏꯔꯤ꯫ ꯋꯥꯔꯦꯞꯁꯤꯡ ꯑꯗꯨꯗꯤ ꯖꯤꯔꯤꯗ ꯑꯉꯥꯡ ꯌꯥꯎꯅ ꯃꯤꯑꯣꯏ ꯇꯔꯨꯛ ꯇꯝꯊꯤꯅ ꯍꯥꯠꯈꯤꯕꯗꯨ ꯀꯟꯗꯦꯝ ꯇꯧꯏ꯫ ꯊꯧꯗꯣꯛꯇꯨꯒ ꯃꯔꯤ ꯂꯩꯅꯅ ꯆꯪꯁꯤꯟꯈꯤꯕ ꯏꯍꯧꯗ ꯀꯦꯟꯗ꯭ꯔꯁꯤꯒꯤ ꯃꯔꯥꯜ ꯂꯩꯖꯗ꯭ꯔꯕ ꯅꯍꯥ ꯑꯃꯁꯨꯡ ꯃꯩꯔꯥ ꯄꯥꯏꯕꯤꯁꯤꯡ ꯐꯥꯒꯠꯄꯒꯤ ꯊꯕꯛ ꯑꯁꯤ ꯑꯀꯟꯕ ꯃꯑꯣꯡꯗ ꯀꯟꯗꯦꯝ ꯇꯧꯏ꯫ ꯐꯥꯈꯤꯕ ꯃꯤꯑꯣꯏꯁꯤꯡ ꯀꯟꯗꯤꯁꯟ ꯑꯃꯠꯇ ꯌꯥꯎꯗꯅ ꯊꯥꯗꯣꯛꯀꯗꯕꯅꯤ꯫ ꯃꯤꯑꯣꯏꯁꯤꯡ ꯑꯗꯨ ꯊꯥꯗꯣꯛꯇ꯭ꯔꯤꯕ ꯐꯥꯎꯕ ꯉꯁꯤ ꯑꯍꯤꯡ ꯅꯣꯡꯌꯥꯏꯗꯒꯤ ꯃꯇꯝ ꯀꯛꯇꯨꯅ ꯇꯤꯗꯤꯝ ꯂꯝꯕꯤ ꯕꯟ ꯀꯧꯔꯦ꯫ ꯂꯣꯏꯅꯅ ꯃꯔꯥꯜ ꯂꯩꯖꯗ꯭ꯔꯕ ꯃꯤꯑꯣꯏ ꯇꯔꯨꯛ ꯍꯥꯠꯈꯤꯕꯗ ꯆꯦꯟꯅꯕꯁꯤꯡ ꯑꯃꯁꯨꯡ ꯀꯨꯀꯤ MLA 10ꯒꯤ ꯃꯊꯛꯇ ꯑꯦꯛꯁꯟ ꯂꯧꯒꯗꯕꯅꯤ ꯍꯥꯏꯅ ꯋꯥꯔꯦꯞ ꯂꯧꯔꯤ ꯍꯥꯏꯔꯤ꯫ ꯃꯈꯥ ꯇꯥꯔꯛꯄ ꯄꯥꯎꯗ, ꯖꯤꯔꯤ ꯊꯧꯗꯣꯛ NIAꯅ ꯀꯦꯁ ꯔꯦꯖꯤꯁꯇꯔ ꯇꯧꯈ꯭ꯔꯦ꯫ ꯑꯉꯥꯡ ꯌꯥꯎꯅ ꯇꯔꯨꯛ ꯍꯥꯠꯄꯗ ꯆꯦꯟꯅꯕꯁꯤꯡ ꯃꯁꯛ ꯈꯪꯂꯦ꯫ ꯖꯤꯔꯤꯕꯥꯝꯒꯤ ꯇꯝꯊꯤꯕ ꯃꯤꯍꯥꯠ ꯂꯃꯟ ꯆꯤꯡꯕꯅꯤ ꯍꯥꯏꯈꯤꯕ MLA ꯄꯥꯎꯔꯤꯔꯥꯜꯒꯤ ꯃꯊꯛꯇ FIR ꯄꯥꯟꯈ꯭ꯔꯦ, CM꯫ ꯌꯥꯝꯅ ꯅꯨꯡꯉꯥꯏꯇꯕ ꯊꯧꯗꯣꯛ ꯑꯃ ꯑꯣꯏꯅ ꯂꯩꯃꯈꯣꯡ ꯑꯥꯔꯃꯤ ꯀꯦꯝꯞꯇ ꯊꯕꯛ ꯁꯨꯕ ꯂꯥꯏꯁ꯭ꯔꯝ ꯀꯃꯜ ꯕꯥꯕꯨ ꯃꯐꯝ ꯈꯪꯗꯅ ꯂꯩꯔꯤꯕ ꯊꯧꯗꯣꯛꯀ ꯃꯔꯤ ꯂꯩꯅꯅ ꯑꯥꯔꯃꯤꯅ ꯑꯣꯄꯔꯦꯁꯟ ꯆꯠꯊꯕ ꯍꯧꯈ꯭ꯔꯦ꯫ ꯑꯃꯔꯣꯝꯗ ꯖꯤꯔꯤꯕꯥꯝꯗ ꯊꯣꯛꯈꯤꯕ ꯊꯧꯗꯣꯛꯀ ꯃꯔꯤ ꯂꯩꯅꯅ NIAꯅ ꯇꯣꯉꯥꯟ ꯇꯣꯉꯥꯟꯕ ꯀꯦꯁ ꯑꯍꯨꯝ ꯔꯦꯖꯤꯁꯇꯔ ꯇꯧꯗꯨꯅ ꯊꯤꯖꯤꯟꯕ ꯍꯧꯈ꯭ꯔꯦ꯫ ꯆꯦꯟꯅꯕꯁꯤꯡ ꯃꯁꯛ ꯈꯪꯂꯦ꯫ ꯋꯥꯟꯇꯦꯗ ꯐꯥꯎꯕ ꯂꯥꯎꯊꯣꯛꯈ꯭ꯔꯦ꯫ ꯇꯦꯔꯣꯔꯤꯁ ꯑꯣꯔꯒꯅꯥꯏꯖꯦꯁꯟ ꯂꯥꯎꯊꯣꯛꯄꯒꯤ ꯃꯇꯥꯡꯗꯗꯤ NIAꯒꯤ ꯔꯤꯄꯣꯔꯠ ꯃꯇꯨꯡ ꯏꯟꯅ ꯂꯦꯞꯀꯗꯕꯅꯤ꯫ ꯖꯤꯔꯤꯕꯥꯝꯒꯤ ꯇꯝꯊꯤꯕ ꯃꯤꯍꯥꯠ ꯂꯃꯟ ꯈꯨꯝꯕꯅꯤ ꯍꯥꯏꯈꯤꯕ MLA ꯄꯥꯎꯔꯩꯂꯥꯜꯒꯤ ꯃꯊꯛꯇ FIR ꯄꯥꯟꯈ꯭ꯔꯦ꯫ ꯃꯔꯝ ꯑꯗꯨꯅ ꯃꯤꯌꯥꯝꯅ ꯁ꯭ꯀꯨꯜ ꯍꯥꯡꯕ ꯌꯥꯅꯕ ꯑꯦꯖꯤꯇꯦꯁꯟꯒꯤ ꯈꯣꯡꯖꯪꯁꯤꯡ ꯍꯟꯗꯣꯛꯄꯤꯌꯨ ꯍꯥꯏꯅ ꯆꯤꯐ ꯃꯤꯅꯤꯁꯇꯔ N ꯕꯤꯔꯦꯟꯅ ꯉꯁꯤ ꯅꯨꯃꯤꯗꯥꯡ ꯃꯍꯥꯛꯀꯤ ꯑꯣꯐꯤꯁ ꯁꯦꯀ꯭ꯔꯦꯇꯔꯤꯌꯦꯠꯇ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈ꯭ꯔꯦ꯫ ꯆꯤꯐ ꯃꯤꯅꯤꯁꯇꯔꯅ ꯃꯈꯥ ꯇꯥꯅ ꯍꯥꯏꯈꯤꯕꯗ, ꯖꯤꯔꯤꯕꯥꯝꯗ ꯀꯨꯀꯤ ꯃꯤꯂꯤꯇꯦꯟꯠꯁꯤꯡꯅ ꯑꯉꯥꯡ ꯌꯥꯎꯅ ꯃꯤꯑꯣꯏ ꯇꯔꯨꯛ ꯍꯥꯠꯈꯤꯕ ꯊꯧꯗꯣꯛꯀꯤ ꯃꯇꯥꯡꯗ ꯅꯕꯦꯝꯕꯔ 18ꯗ ꯄꯥꯡꯊꯣꯛꯈꯤꯕ ꯁꯔꯀꯥꯔꯒꯤ ꯃꯤꯅꯤꯁꯇꯔ ꯑꯃꯁꯨꯡ MLAꯒꯤ ꯑꯣꯏꯕ ꯃꯤꯐꯝꯅ ꯊꯧꯗꯣꯛ ꯑꯗꯨꯕꯨ ꯀꯟꯗꯦꯝ ꯇꯧꯕ ꯌꯥꯎꯅ ꯃꯔꯥꯜ ꯂꯩꯕ ꯃꯤꯑꯣꯏꯁꯤꯡ ꯑꯗꯨ ꯐꯪꯗ꯭ꯔꯤꯕ ꯐꯥꯎꯕ ꯑꯣꯄꯔꯦꯁꯟ ꯆꯠꯊꯕ, ꯊꯧꯗꯣꯛ ꯑꯁꯤꯒꯤ ꯀꯦꯁꯁꯤꯡ NIAꯗ ꯁꯤꯟꯅꯕ, ꯆꯦꯟꯅꯔꯤꯕ ꯑꯣꯔꯒꯅꯥꯏꯖꯦꯁꯟꯁꯤꯡ ꯇꯦꯔꯣꯔꯤꯁ ꯑꯣꯔꯒꯅꯥꯏꯖꯦꯁꯟ ꯑꯣꯏꯅ ꯂꯥꯎꯊꯣꯛꯅꯕ ꯋꯥꯔꯦꯞ ꯂꯧꯗꯨꯅ ꯁꯦꯟꯇꯔꯗ ꯇꯛꯁꯤꯟꯈꯤꯕ ꯑꯗꯨꯗꯤ ꯑꯌꯥꯝꯕꯅ ꯄꯤꯔꯦ꯫ ꯅꯧꯅ ꯄꯨꯂꯤꯁ ꯁ꯭ꯇꯦꯁꯟ ꯇꯔꯨꯛꯇ ꯑꯐꯁꯄꯥ ꯊꯝꯖꯤꯟꯈꯤꯕ ꯑꯗꯨꯒꯤ ꯃꯇꯥꯡꯗꯗꯤ ꯋꯥꯠꯂꯤ꯫ ꯍꯥꯏꯔꯤꯕ ꯗꯤꯃꯥꯟ ꯑꯁꯤ ꯐꯪꯅꯕ ꯍꯣꯠꯅꯕꯗ ꯁꯔꯀꯥꯔ ꯌꯥꯎꯅ ꯄꯨꯟꯅ ꯍꯣꯠꯅꯃꯤꯟꯅꯁꯤ꯫